ꯃꯦꯘꯥꯂꯌꯥꯗ ꯆꯤꯡ ꯅꯤꯡꯈꯥꯏꯕꯗ ꯑꯉꯥꯡ ꯑꯃ ꯁꯤꯔꯦ, ꯑꯍꯨꯝ ꯁꯣꯛꯂꯤ꯫ ꯃꯦꯘꯥꯂꯌꯥꯒꯤ ꯃꯣꯍꯥꯇꯤ ꯀꯣꯟꯁꯇꯤꯇꯨꯌꯦꯟꯁꯤꯗ ꯑꯀꯟꯕ ꯅꯣꯡ ꯆꯨꯕꯗꯒꯤ ꯀꯣꯟꯁꯇꯤꯇꯨꯌꯦꯟꯁꯤ ꯑꯁꯤꯒꯤ ꯎꯝꯂꯥꯡꯐ꯭ꯂꯥꯡ ꯈꯨꯡꯒꯪꯗ ꯆꯤꯡ ꯅꯤꯡꯈꯥꯏꯔꯛꯄꯗ ꯆꯍꯤ ꯅꯧꯔꯤꯕ ꯑꯉꯥꯡ ꯑꯃ ꯁꯤꯔꯦ ꯑꯃꯁꯨꯡ ꯑꯇꯣꯞꯄ ꯃꯤꯑꯣꯏ ꯑꯍꯨꯝ ꯑꯁꯣꯛ ꯑꯄꯟ ꯅꯪꯈ꯭ꯔꯦ꯫ ꯄꯥꯎ ꯑꯁꯤ ꯐꯪꯕ ꯃꯤꯀꯨꯞ ꯐꯥꯎꯕꯗꯗꯤ ꯂꯩꯈꯤꯗ꯭ꯔꯕ ꯑꯉꯥꯡ ꯑꯁꯤꯒꯤ ꯆꯍꯤ ꯀꯌꯥꯅꯣ ꯑꯃꯁꯨꯡ ꯅꯨꯄꯥꯔ ꯅꯨꯄꯤꯔ ꯍꯥꯏꯕꯗꯨ ꯆꯞ ꯆꯥꯅ ꯈꯪꯕ ꯉꯝꯗ꯭ꯔꯤ꯫ ꯑꯋꯥꯡ ꯅꯣꯡꯄꯣꯛ ꯂꯝꯗꯝꯗ ꯍꯧꯈꯤꯕ ꯅꯨꯃꯤꯠ ꯅꯤꯅꯤ ꯍꯨꯝꯅꯤ ꯑꯁꯤꯗ ꯑꯀꯟꯕ ꯅꯣꯡ ꯆꯨꯕꯗꯒꯤ ꯃꯐꯝ ꯀꯌꯥꯗ ꯏꯁꯤꯡ ꯊꯨꯝꯖꯤꯟꯕꯗ ꯅꯠꯇꯅ ꯆꯤꯡ ꯅꯤꯡꯈꯥꯏꯗꯨꯅ ꯂꯝꯕꯤ ꯐꯥꯎꯅꯈꯤꯗꯕ ꯀꯌꯥ ꯌꯥꯎꯈ꯭ꯔꯦ꯫ ꯄ꯭ꯔꯁꯤꯗꯦꯟꯠ ꯔꯨꯜ ꯃꯅꯨꯡꯗ ꯁꯤꯗꯣꯛꯈ꯭ꯔꯕ ꯁꯤꯂꯣꯡꯒꯤ ꯄꯨꯔꯥꯅꯥ ꯔꯥꯖꯕꯥꯔꯤ ꯁꯥꯒꯠꯇ꯭ꯔꯤ꯫ ꯏꯆꯝ ꯆꯝꯕ ꯑꯥꯔꯀꯤꯇꯦꯛ ꯑꯃꯅ ꯌꯥꯗꯕꯅ ꯃꯇꯝ ꯆꯪꯕꯅꯤ, ꯑꯊꯨꯕꯗ ꯁꯥꯕ ꯍꯧꯔꯒꯅꯤ, ꯃꯤꯅꯤꯁꯇꯔ꯫ ꯃꯅꯤꯄꯨꯔꯒꯤ ꯄꯨꯋꯥꯔꯤꯒ ꯁꯥꯒꯣꯟꯅꯔꯛꯈꯤꯕ ꯈꯛꯇ ꯅꯠꯇꯅ ꯁ꯭ꯇꯦꯠ ꯑꯁꯤꯅ ꯂꯩꯕꯥꯛ ꯑꯁꯤꯒꯤ ꯐꯤꯕꯥꯟꯅꯨꯡꯗ ꯇꯤꯟꯈꯤꯕ ꯑꯗꯨꯉꯩ ꯀꯨꯝꯖꯥ ꯏꯪ 1949ꯒꯤ ꯁꯦꯞꯇꯦꯝꯕꯔ 21ꯗ ꯃꯇꯝ ꯑꯗꯨꯒꯤ ꯃꯅꯤꯄꯨꯔꯒꯤ ꯅꯤꯡꯊꯧ ꯃꯍꯥꯔꯥꯖ ꯕꯨꯙꯆꯟꯗ꯭ꯔꯅ ꯌꯨꯅꯤꯌꯟ ꯑꯣꯐ ꯏꯟꯗꯤꯌꯥꯒꯤ ꯃꯤꯍꯨꯠꯁꯤꯡꯒ ꯃꯔꯖꯔ ꯑꯦꯒ꯭ꯔꯤꯃꯦꯟꯠ ꯈꯨꯌꯦꯛ ꯄꯤꯅꯈꯤꯕ ꯃꯐꯝꯁꯨ ꯑꯣꯏꯔꯤꯕ ꯁꯤꯂꯣꯡꯒꯤ ꯃꯅꯤꯄꯨꯔꯤ ꯔꯥꯖꯕꯥꯔꯤꯕꯨ ꯃꯅꯤꯄꯨꯔꯗ ꯄ꯭ꯔꯁꯤꯗꯦꯟꯠ ꯔꯨꯜꯒꯤ ꯂꯩꯉꯥꯛ ꯂꯩꯔꯤꯉꯩ ꯃꯃꯥꯡꯗꯒꯤ ꯀꯨꯝꯖꯥ ꯏꯪ 2025ꯒꯤ ꯑꯣꯛꯇꯣꯕꯔ 8ꯗ ꯊꯨꯒꯥꯏꯗꯨꯅ ꯁꯤꯗꯣꯛꯈ꯭ꯔꯕꯁꯨ ꯍꯧꯖꯤꯛ ꯊꯥ 9 ꯍꯦꯟꯖꯤꯜꯂꯛꯂꯕ ꯐꯥꯎꯕ ꯁꯦꯝꯒꯠ ꯁꯥꯒꯠꯄꯒꯤ ꯃꯃꯤ ꯇꯝꯗ꯭ꯔꯤ꯫ ꯃꯅꯤꯄꯨꯔꯅ ꯏꯟꯗꯤꯌꯥꯗ ꯇꯤꯟꯈꯤꯕꯒꯤ ꯄꯨꯋꯥꯔꯤ ꯑꯁꯤ ꯉꯁꯤꯒꯤ ꯃꯤꯔꯣꯜꯁꯨ ꯆꯃꯝꯅꯕ ꯑꯃ ꯑꯣꯏꯗꯨꯅ ꯂꯩꯔꯛꯂꯤꯕꯅꯤ꯫ ꯁ꯭ꯇꯦꯠ ꯑꯁꯤꯅ ꯕ꯭ꯔꯤꯇꯤꯁꯀꯤ ꯃꯈꯨꯠꯇꯒꯤ ꯀꯨꯝꯖꯥ ꯏꯪ 1947ꯇ ꯅꯤꯡꯇꯝꯕ ꯐꯪꯂꯕ ꯃꯇꯨꯡ ꯃꯅꯤꯄꯨꯔ ꯁ꯭ꯇꯦꯠ ꯀꯣꯟꯁꯇꯤꯇ꯭ꯌꯨꯁꯟ ꯑꯦꯛ 1947 ꯁꯦꯝꯗꯨꯅ ꯊꯪꯅꯕ ꯆꯍꯤ ꯀꯨꯝꯖꯥ ꯏꯪ 1948ꯗ ꯃꯤꯌꯥꯝꯒꯤ ꯃꯤꯈꯜ ꯄꯥꯡꯊꯣꯛꯇꯨꯅ ꯃꯅꯤꯄꯨꯔ ꯑꯦꯁꯦꯝꯕ꯭ꯂꯤ ꯂꯤꯡꯈ꯭ꯔꯕꯅꯤ꯫ ꯃꯁꯤꯒꯤ ꯃꯇꯨꯡ ꯀꯨꯝꯖꯥ ꯏꯪ 1949ꯗ ꯃꯍꯥꯔꯥꯖ ꯕꯨꯙꯆꯟꯗ꯭ꯔꯅ ꯃꯅꯤꯄꯨꯔꯕꯨ ꯏꯟꯗꯤꯌꯥꯗ ꯄꯨꯟꯁꯤꯟꯕꯒꯤ ꯃꯔꯖꯔ ꯑꯦꯒ꯭ꯔꯤꯃꯦꯟꯠ ꯈꯨꯌꯦꯛ ꯄꯤꯔꯨꯕꯒꯤ ꯊꯧꯑꯣꯡ ꯑꯗꯨ ꯃꯇꯝ ꯑꯗꯨꯒꯤ ꯃꯤꯌꯥꯝꯒꯤ ꯃꯤꯍꯨꯠꯅ ꯂꯤꯡꯈꯤꯕ ꯃꯅꯤꯄꯨꯔ ꯂꯩꯉꯥꯛꯀ ꯇꯥꯟꯅꯔꯝꯗꯦ ꯍꯥꯏꯕꯒꯤ ꯋꯥꯐꯝ ꯂꯩꯔꯤꯕꯅꯤ꯫ ꯃꯍꯥꯔꯥꯖꯄꯨ ꯁꯤꯂꯣꯡꯗ ꯀꯧꯔꯒ ꯅꯝꯐꯨꯗ ꯈꯨꯌꯦꯛ ꯄꯤꯍꯟꯈꯤꯕꯅꯤ ꯍꯥꯏꯅ ꯉꯁꯤ ꯐꯥꯎꯕ ꯃꯅꯤꯄꯨꯔꯒꯤ ꯇꯣꯉꯥꯟ ꯇꯣꯉꯥꯟꯕ CSOꯁꯤꯡꯅ ꯅꯤꯡꯗꯣꯟ ꯄꯣꯝꯕ ꯌꯥꯎꯔꯤꯕꯅꯤ꯫ ꯄꯨꯋꯥꯔꯤꯒ ꯇꯠꯅ ꯊꯥꯅꯕ ꯌꯥꯔꯣꯏꯗꯕ ꯃꯐꯝ ꯑꯁꯤꯕꯨ ꯃꯅꯤꯄꯨꯔꯗ ꯄ꯭ꯔꯁꯤꯗꯦꯟ ꯔꯨꯜ ꯂꯩꯉꯥꯛꯅ ꯊꯨꯒꯥꯏꯈꯤꯕꯗꯨ ꯁ꯭ꯇꯦꯠ ꯑꯁꯤꯒꯤ ꯄꯨꯋꯥꯔꯤꯕꯨ ꯃꯨꯠꯊꯠꯅꯕ ꯍꯣꯠꯅꯕꯅꯤ ꯍꯥꯏꯗꯨꯅ ꯃꯅꯤꯄꯨꯔꯒꯤ ꯃꯤꯌꯥꯝꯅ ꯑꯀꯟꯕ ꯃꯑꯣꯡꯗ ꯌꯥꯅꯤꯡꯗꯕ ꯐꯣꯡꯗꯣꯛꯈꯤꯕꯅꯤ ꯑꯃꯁꯨꯡ ꯈꯣꯡꯖꯪ ꯐꯥꯎꯕ ꯆꯪꯁꯤꯟꯅꯔꯛꯈꯤꯕꯅꯤ꯫ ꯃꯤꯌꯥꯝꯒꯤ ꯏꯍꯧ ꯑꯗꯨꯕꯨ ꯂꯥꯛꯁꯤꯟꯅꯅꯕ ꯂꯩꯉꯥꯛꯅ ꯃꯇꯝ ꯑꯗꯨꯒ ꯃꯍꯨꯠꯀꯤ ꯗꯥꯏꯔꯦꯛꯇꯔ ꯉꯥꯉꯣꯝ ꯎꯇꯝꯅ ꯆꯤꯌꯔꯃꯦꯟ ꯑꯣꯏꯕ ꯀꯃꯤꯇꯤ ꯑꯃ ꯁꯦꯝꯗꯨꯅ ꯃꯅꯤꯄꯨꯔꯤ ꯔꯥꯖꯕꯥꯔꯤ ꯁꯦꯝꯖꯤꯟꯕꯒꯤ ꯊꯕꯛ ꯌꯦꯡꯁꯤꯟꯅꯅꯕ ꯑꯃꯗꯤ ꯃꯊꯧ ꯇꯥꯕ ꯊꯕꯛꯁꯤꯡ ꯂꯩꯉꯥꯛꯇ ꯈꯪꯍꯜꯂꯛꯅꯕ ꯂꯦꯞꯅꯈꯤꯕꯗꯒꯤ ꯃꯤꯌꯥꯝꯒꯤ ꯏꯍꯧꯁꯨ ꯇꯞꯅ ꯇꯞꯅ ꯅꯦꯝꯊꯈꯤ꯫ ꯑꯗꯨꯕꯨ ꯉꯁꯤ ꯐꯥꯎꯕ ꯃꯅꯤꯄꯨꯔ ꯂꯩꯉꯥꯛꯅ ꯔꯥꯖꯕꯥꯔꯤ ꯊꯨꯒꯥꯏꯕꯗ ꯆꯦꯟꯅꯈꯤꯕ ꯑꯣꯐꯤꯁꯤꯌꯦꯜ ꯑꯃꯠꯇ ꯄꯨꯊꯣꯛꯇꯨꯅ ꯆꯩꯔꯥꯛ ꯄꯤꯕ ꯉꯝꯗ꯭ꯔꯤ ꯑꯃꯗꯤ ꯔꯥꯖꯕꯥꯔꯤ ꯁꯦꯝꯖꯤꯟꯕꯗ ꯑꯔꯤꯕ ꯃꯆꯥꯛꯁꯤꯡ ꯆꯦꯛꯁꯤꯟꯅ ꯊꯝꯂꯕꯁꯨ ꯉꯁꯤ ꯐꯥꯎꯕ ꯊꯕꯛ ꯍꯧꯕ ꯉꯝꯗꯅ ꯂꯩꯔꯝꯂꯤ꯫ ꯃꯤꯗꯤꯌꯥ ꯑꯃꯅ ꯊꯤꯖꯤꯜꯂꯨꯕꯗ ꯃꯅꯤꯄꯨꯔꯤ ꯔꯥꯖꯕꯥꯔꯤ ꯁꯦꯝꯖꯤꯟꯕ ꯃꯇꯝꯗ ꯀꯟꯖꯥꯔꯕꯦꯇꯤꯚ ꯑꯥꯔꯀꯤꯇꯦꯛ ꯑꯃ ꯃꯊꯧ ꯇꯥꯏ꯫ ꯃꯗꯨ ꯀꯔꯝꯕ ꯃꯤꯑꯣꯏꯅ ꯈ꯭ꯋꯥꯏꯗꯒꯤ ꯍꯦꯟꯅ ꯃꯇꯤꯛ ꯆꯥꯕꯒꯦ ꯊꯤꯕ ꯉꯝꯗꯕꯗꯒꯤ ꯑꯦꯛꯁꯄꯥꯔꯠꯀꯤ ꯑꯌꯥꯕ ꯌꯥꯎꯗꯕꯅ ꯁꯦꯝꯖꯤꯟꯕ ꯍꯧꯕ ꯉꯝꯗꯕ ꯑꯣꯏꯔꯝꯈꯤ꯫ ꯂꯩꯉꯥꯛꯅ ꯃꯇꯝ ꯁꯥꯡꯅ ꯂꯧꯔꯛꯄꯅ ꯃꯤꯌꯥꯝꯒꯤ ꯅꯨꯡꯉꯥꯏꯇꯕ ꯃꯊꯤ ꯐꯣꯡꯕ ꯍꯧꯔꯛꯂꯤ꯫ ꯋꯥꯔꯣꯏꯁꯤꯟ ꯂꯩꯇ꯭ꯔꯕ ꯏꯁꯨ ꯃꯌꯥꯝꯒꯤ ꯃꯔꯛꯇ ꯃꯅꯤꯄꯨꯔꯤ ꯔꯥꯖꯕꯥꯔꯤꯁꯤꯁꯨ ꯑꯗꯨꯃꯛ ꯇꯥꯗꯨꯅ ꯂꯩꯈꯤꯒꯗ꯭ꯔꯥ ꯍꯥꯏꯕꯒꯤ ꯃꯤꯄꯥꯏꯕ ꯄꯣꯛꯅꯔꯛꯂꯤ꯫ ꯀꯃꯤꯇꯤ ꯑꯃ ꯁꯦꯝꯖꯤꯜꯂꯒ ꯃꯤꯌꯥꯝꯒꯤ ꯏꯍꯧ ꯅꯝꯊꯅꯕ ꯍꯣꯠꯅꯈꯤꯕ꯭ꯔꯥ, ꯀꯃꯤꯇꯤ ꯁꯦꯝꯈ꯭ꯔꯦ ꯍꯥꯏꯔꯒ ꯇꯨꯃꯤꯟꯅ ꯂꯩꯁꯤꯟꯈꯤꯕ ꯌꯥꯕꯅꯤ ꯈꯜꯂꯕ꯭ꯔꯥ ꯍꯥꯏꯅ ꯃꯤꯌꯥꯝꯅ ꯍꯪꯅꯕ ꯍꯧꯔꯛꯂꯤ꯫ ꯔꯥꯖꯕꯥꯔꯤ ꯑꯁꯤꯕꯨ ꯁꯦꯝꯖꯤꯟꯅꯅꯕ ꯂꯩꯉꯥꯛꯅ ꯄꯥꯏꯈꯠꯂꯤꯕ ꯊꯕꯛꯁꯤꯡꯁꯤꯒꯤ ꯃꯊꯛꯇ ꯃꯅꯤꯄꯨꯔ ꯃꯤꯌꯥꯝꯒꯤ ꯊꯃꯣꯏꯗ ꯃꯆꯤꯟ ꯇꯨꯝꯕ ꯇꯥꯅ ꯊꯤꯟꯕꯒꯨꯝ ꯆꯞ ꯃꯥꯟꯅꯅ ꯄ꯭ꯔꯁꯤꯗꯦꯟ ꯔꯨꯜ ꯃꯇꯝꯗ ꯃꯅꯤꯄꯨꯔꯤ ꯔꯥꯖꯕꯥꯔꯤ ꯁꯤꯗꯣꯛꯅꯕ ꯑꯣꯔꯗꯔ ꯊꯣꯛꯈꯤꯕꯗ ꯆꯦꯟꯅꯕ ꯑꯣꯐꯤꯁꯤꯌꯦꯜꯁꯤꯡ ꯑꯗꯨ ꯊꯤꯗꯣꯛꯅꯕ ꯂꯩꯉꯥꯛꯅ ꯀꯃꯤꯇꯤ ꯁꯦꯝꯗꯨꯅ ꯃꯔꯥꯜ ꯂꯩꯕꯁꯤꯡ ꯆꯩꯔꯥꯛ ꯄꯤꯍꯟꯅꯤꯡꯕꯒꯤ ꯑꯄꯥꯝꯕ ꯃꯤꯌꯥꯝꯅ ꯉꯁꯤꯁꯨ ꯂꯩꯔꯤ꯫ ꯔꯥꯖꯕꯥꯔꯤꯁꯤ ꯁꯦꯝꯖꯤꯟꯕ Detail Project Report, DPR, Planning and Development Authority, PDAꯅ ꯁꯦꯝꯂꯕꯁꯨ ꯃꯗꯨꯕꯨ ꯑꯦꯄ꯭ꯔꯨꯞ ꯇꯧꯔꯛꯀꯗꯕꯗꯤ ꯑꯥꯔꯠ ꯑꯦꯟ ꯀꯜꯆꯔ ꯗꯤꯄꯥꯔꯠꯃꯦꯟꯅꯅꯤ꯫ ꯃꯔꯤ ꯂꯩꯅꯕ ꯗꯤꯄꯥꯔꯠꯃꯦꯟꯁꯤꯡ ꯑꯁꯤꯒꯤ ꯃꯊꯛꯇ ꯀꯨꯞꯅ ꯊꯤꯖꯤꯟꯕ ꯃꯇꯝꯗ ꯃꯔꯥꯜ ꯂꯩꯔꯤꯕꯁꯤ ꯀꯅꯥꯅꯣ ꯍꯥꯏꯕ ꯈꯪꯕ ꯌꯥꯔꯕꯅꯤ꯫ ꯑꯗꯨꯕꯨ ꯉꯁꯤ ꯐꯥꯎꯕ ꯅꯝꯁꯤꯟꯗꯨꯅ ꯊꯝꯂꯤꯕꯁꯤ ꯀꯔꯤ ꯃꯔꯝꯒꯤꯅꯣ ꯍꯥꯏꯅ ꯃꯥꯏꯀꯩ ꯀꯌꯥꯗꯒꯤꯁꯨ ꯍꯪꯅꯔꯛꯂꯤ꯫ ꯀꯣꯍꯨꯔꯅ ꯄꯦꯟꯗꯕ ꯐꯣꯡꯗꯣꯔꯛꯂꯤ꯫ ꯀꯨꯀꯤꯖꯧꯁꯤꯡꯅ ꯂꯩꯕ ꯃꯐꯝꯁꯤꯡ ꯇꯥꯈꯤꯒꯗꯕ ꯂꯝꯕꯤꯁꯤꯡꯗ ꯌꯨꯅꯥꯏꯇꯦꯗ ꯅꯥꯒꯥ ꯀꯥꯎꯟꯁꯤꯜ, UNCꯅ ꯆꯠꯊꯔꯤꯕ ꯏꯀꯣꯅꯣꯃꯤꯛ ꯕ꯭ꯂꯣꯀꯦꯠꯀꯤ ꯃꯇꯥꯡꯗ ꯁ꯭ꯇꯦꯠ ꯑꯁꯤꯒꯤ ꯍꯣꯝ ꯃꯤꯅꯤꯁꯇꯔꯅ ꯇꯨꯃꯤꯟꯅ ꯂꯩꯕ ꯂꯥꯏꯕꯛ ꯊꯤꯕꯅꯤ ꯍꯥꯏꯅ Kuki Organisation for Human Right Trust, ꯀꯣꯍꯨꯔꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯏꯀꯣꯅꯣꯃꯤꯛ ꯕ꯭ꯂꯣꯀꯦꯠ ꯑꯁꯤꯅ ꯅꯣꯡꯃꯗ ꯆꯪꯗ꯭ꯔꯕ ꯌꯥꯗ꯭ꯔꯕ ꯆꯥꯅꯕ ꯄꯣꯠꯂꯝꯁꯤꯡ, ꯍꯤꯗꯥꯛ ꯂꯥꯡꯊꯛ ꯌꯥꯎꯅ ꯃꯊꯧ ꯇꯥꯕ ꯄꯣꯠꯂꯝꯁꯤꯡ ꯃꯄꯨꯡ ꯐꯥꯅ ꯐꯪꯗ꯭ꯔꯤ꯫ ꯁ꯭ꯇꯦꯠ ꯂꯩꯉꯥꯛꯅ ꯍꯤꯔꯝ ꯑꯁꯤꯒꯤ ꯃꯇꯥꯡꯗ ꯇꯧꯐꯝ ꯊꯣꯛꯄ ꯊꯕꯛꯁꯤꯡ ꯇꯧꯗ꯭ꯔꯕꯗꯤ ꯌꯨꯅꯤꯌꯟ ꯃꯤꯅꯤꯁꯇ꯭ꯔꯤ ꯑꯣꯐ ꯍꯣꯝ ꯑꯦꯐꯤꯌꯔꯁꯅ ꯑꯀꯟꯕ ꯃꯤꯠꯌꯦꯡ ꯆꯪꯗꯨꯅ ꯂꯧꯈꯠꯐꯝ ꯊꯣꯛꯄ ꯈꯣꯡꯊꯥꯡ ꯂꯧꯈꯠꯄꯤꯌꯨ ꯍꯥꯏꯕ ꯋꯥꯐꯝꯁꯨ ꯆꯦꯔꯣꯜ ꯑꯁꯤꯅ ꯐꯣꯡꯗꯣꯔꯛꯂꯤ꯫ ꯃꯍꯥꯔꯥꯁꯇ꯭ꯔꯒꯤ ꯑꯦꯛꯁꯤꯗꯦꯟꯠꯇ ꯃꯤꯑꯣꯏ ꯇꯔꯨꯛ ꯁꯤꯔꯤ꯫ ꯃꯍꯥꯔꯥꯁꯇ꯭ꯔꯒꯤ ꯚꯥꯠꯚꯦꯂꯦꯁꯇ ꯉꯔꯥꯡ ꯅꯣꯡꯉꯥꯜꯂꯝꯗꯥꯏ ꯃꯨꯝꯕꯥꯏ ꯅꯥꯒꯄꯨꯔ ꯁꯝꯔꯨꯗꯤ ꯑꯦꯛꯁꯄ꯭ꯔꯦꯁꯋꯦꯗ ꯀꯟꯇꯦꯅꯔ ꯇ꯭ꯔꯛ ꯑꯃꯅ ꯀꯥꯔ ꯑꯃ ꯊꯣꯝꯖꯤꯜꯂꯕ ꯃꯇꯨꯡ ꯒꯥꯔꯤ ꯑꯅꯤꯃꯛ ꯃꯩ ꯆꯥꯛꯂꯛꯄꯗꯒꯤ ꯃꯤꯑꯣꯏ ꯇꯔꯨꯛ ꯁꯤꯈ꯭ꯔꯦ ꯍꯥꯏꯅ ꯄꯨꯂꯤꯁꯅ ꯐꯣꯡꯗꯣꯛꯈ꯭ꯔꯤ꯫ ꯄꯨꯂꯤꯁ ꯑꯣꯐꯤꯁꯤꯌꯦꯜ ꯑꯃꯅ ꯐꯣꯡꯗꯣꯛꯄꯒꯤ ꯃꯇꯨꯡ ꯏꯟꯅ ꯊꯧꯗꯣꯛ ꯑꯗꯨ ꯅꯍꯥꯟ ꯅꯣꯡꯉꯥꯜꯂꯝꯗꯥꯏ ꯄꯨꯡ 3ꯂꯣꯝ ꯇꯥꯕꯗ ꯕꯤꯔꯨꯜ ꯈꯥꯟ ꯃꯅꯥꯛꯇ ꯊꯣꯛꯈꯤꯕꯅꯤ꯫ ꯃꯍꯥꯛꯅ ꯍꯥꯏꯈꯤ, ꯏꯊꯥꯅꯣꯜ ꯄꯨꯔꯛꯄ ꯀꯟꯇꯦꯅꯔ ꯇ꯭ꯔꯛ ꯑꯗꯨꯅ ꯀꯥꯔ ꯑꯗꯨꯗ ꯊꯣꯝꯖꯤꯜꯂꯕ ꯃꯇꯨꯡ ꯒꯥꯔꯤ ꯑꯅꯤꯃꯛ ꯃꯩ ꯆꯥꯛꯂꯛꯈꯤ꯫ ꯊꯧꯗꯣꯛ ꯑꯗꯨꯗ ꯃꯤꯑꯣꯏ ꯇꯔꯨꯛ ꯁꯤꯈꯤ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯃꯤꯑꯣꯏ ꯇꯔꯨꯛꯇꯨꯒꯤ ꯃꯅꯨꯡꯗ ꯃꯔꯤꯅ ꯀꯥꯔ ꯑꯗꯨꯗ ꯇꯣꯡꯂꯛꯄꯅꯤ ꯑꯃꯁꯨꯡ ꯑꯇꯣꯞꯄ ꯑꯅꯤꯗꯨꯅ ꯇ꯭ꯔꯛ ꯑꯗꯨꯗ ꯇꯣꯡꯂꯛꯄꯅꯤ꯫ ꯑꯣꯐꯤꯁꯤꯌꯦꯜꯁꯤꯡꯗꯨꯅ ꯍꯥꯏꯈꯤ, ꯊꯧꯗꯣꯛ ꯑꯗꯨꯒꯤ ꯄꯥꯎ ꯐꯪꯕꯒ ꯍꯥꯏꯋꯦ ꯁꯦꯐꯇꯤ ꯄꯦꯇ꯭ꯔꯣꯜ, ꯚꯥꯠ ꯄꯨꯂꯤꯁ, ꯐꯥꯌꯔ ꯕ꯭ꯔꯤꯒꯦꯗ ꯑꯃꯁꯨꯡ ꯃꯍꯥꯔꯥꯁꯇ꯭ꯔ ꯁ꯭ꯇꯦꯠ ꯔꯣꯗ ꯗꯤꯕꯂꯞꯃꯦꯟꯠ ꯀꯣꯔꯄꯣꯔꯦꯁꯟꯒꯤ ꯇꯤꯝꯁꯤꯡ ꯊꯧꯗꯣꯛ ꯊꯣꯛꯐꯝꯗꯨꯗ ꯆꯪꯁꯤꯟꯈꯤ ꯑꯃꯁꯨꯡ ꯑꯁꯤꯕ ꯍꯛꯆꯥꯡꯁꯤꯡ ꯑꯗꯨ ꯄꯣꯁꯠꯃꯣꯔꯇꯦꯝ ꯑꯦꯛꯖꯥꯃꯤꯅꯦꯁꯟꯒꯤꯗꯃꯛꯇ ꯊꯥꯈ꯭ꯔꯦ ꯍꯥꯏꯅ ꯐꯣꯡꯗꯣꯛꯂꯗꯨꯅ ꯃꯍꯥꯛꯅ ꯍꯥꯏꯈꯤ, ꯍꯧꯖꯤꯛ ꯃꯈꯣꯏꯒꯤ ꯃꯁꯛ ꯃꯃꯤꯡ ꯈꯪꯗꯣꯛꯅꯕ ꯍꯣꯠꯅꯔꯤ꯫ ꯑꯦꯛꯁꯤꯗꯦꯟꯠ ꯑꯗꯨꯅ ꯃꯔꯝ ꯑꯣꯏꯗꯨꯅ ꯑꯦꯛꯁꯄ꯭ꯔꯦꯁꯋꯦ ꯑꯗꯨꯗ ꯒꯥꯔꯤ ꯆꯠꯊꯣꯛ ꯆꯠꯁꯤꯟ ꯇꯧꯕꯗ ꯃꯇꯝ ꯈꯔ ꯑꯄꯟꯕ ꯊꯣꯛꯈꯤ ꯍꯥꯏꯅꯁꯨ ꯃꯍꯥꯛꯅ ꯐꯣꯡꯗꯣꯛꯂꯤ꯫ ꯍꯥꯏꯋꯦ ꯄꯨꯂꯤꯁꯀꯤ ꯗꯥꯇꯥ ꯃꯇꯨꯡ ꯏꯟꯅ ꯏꯪ 2025ꯗ ꯁꯝꯔꯨꯗꯤ ꯑꯦꯛꯁꯄ꯭ꯔꯦꯁꯋꯦꯗ ꯂꯝꯕꯤꯒꯤ ꯑꯦꯛꯁꯤꯗꯦꯟꯠ 185 ꯊꯣꯛꯈꯤꯕꯒ ꯂꯣꯏꯅꯅ ꯏꯪ 2024ꯗ 137 ꯊꯣꯛꯈꯤꯕꯒ ꯌꯦꯡꯅꯕꯗ ꯆꯥꯗ 35ꯒꯤ ꯆꯥꯡꯗ ꯍꯦꯟꯒꯠꯈꯤ ꯍꯥꯏꯅꯁꯨ ꯄꯥꯎ ꯑꯁꯤꯗ ꯃꯈꯥ ꯇꯥꯅ ꯐꯣꯡꯗꯣꯔꯛꯂꯤ꯫ ꯖꯤꯔꯤꯕꯥꯝꯗꯒꯤ ꯐꯥꯕ KNFꯀꯤ ꯃꯨꯁꯂꯤꯝ ꯀꯦꯗꯔ ꯑꯅꯤ ꯖꯨꯗꯤꯁꯤꯌꯦꯜ ꯀꯁꯇꯗꯤꯗ ꯔꯤꯃꯥꯟ ꯇꯧꯈ꯭ꯔꯦ꯫ ꯊꯥ ꯑꯁꯤꯒꯤ 6ꯇ ꯁꯦꯀ꯭ꯌꯨꯔꯤꯇꯤ ꯐꯣꯔꯁꯅ ꯖꯤꯔꯤꯕꯥꯝ ꯄꯨꯂꯤꯁ ꯁ꯭ꯇꯦꯁꯟꯒꯤ ꯖꯨꯔꯤꯁꯗꯤꯛꯁꯟ ꯃꯅꯨꯡ ꯆꯜꯂꯤꯕ ꯅꯣꯡꯈꯜꯈꯣꯡ ꯊꯣꯡꯗꯒꯤ ꯐꯥꯈꯤꯕ KNFꯀꯤ ꯑꯦꯛꯇꯤꯚ ꯀꯦꯗꯔꯅꯤ ꯍꯥꯏꯕ MD ꯑꯕꯗꯨꯜꯂꯥ ꯍꯨꯁꯦꯟ, ꯆꯍꯤ 22 ꯀꯧꯕ ꯖꯤꯔꯤꯕꯥꯝ ꯗꯤꯁꯇ꯭ꯔꯤꯛꯀꯤ ꯃꯨꯂꯔꯒꯥꯎꯗꯒꯤ ꯃꯤꯑꯣꯏ ꯑꯗꯨ ꯌꯥꯎꯅ ꯃꯍꯥꯛ ꯐꯥꯔꯕ ꯃꯇꯨꯡꯗ ꯀꯣꯟꯅ ꯖꯤꯔꯤꯕꯥꯝ ꯄꯨꯂꯤꯁꯅ ꯐꯥꯒꯠꯈꯤꯕ ꯂꯥꯜꯍꯧꯂꯨꯞ ꯑꯁꯤꯒꯤ ꯀꯦꯗꯔꯅꯤ ꯍꯥꯏꯕ ꯑꯇꯣꯞꯄ ꯕꯦꯡꯒꯥꯂꯤ ꯃꯨꯁꯂꯤꯝ ꯑꯃꯒ ꯄꯨꯟꯅ ꯖꯨꯗꯤꯁꯤꯌꯦꯜ ꯃꯦꯖꯤꯁꯇ꯭ꯔꯦꯠ ꯐꯥꯔꯁ ꯀ꯭ꯂꯥꯁ, JMIC, ꯖꯤꯔꯤꯕꯥꯝꯅ ꯖꯨꯗꯤꯁꯤꯌꯦꯜ ꯀꯁꯇꯗꯤꯗ ꯔꯤꯃꯥꯟ ꯇꯧꯈ꯭ꯔꯦ꯫ ꯃꯍꯥꯛꯀ ꯄꯨꯟꯅ ꯀꯣꯔꯠꯅ ꯖꯨꯗꯤꯁꯤꯌꯦꯜ ꯀꯁꯇꯗꯤꯗ ꯔꯤꯃꯥꯟ ꯇꯧꯈ꯭ꯔꯕ ꯑꯇꯣꯞꯄ ꯀꯦꯗꯔ ꯑꯗꯨꯒꯤ ꯃꯃꯤꯡꯅ MD ꯑꯅꯥꯃꯨꯜ ꯍꯛ, ꯆꯍꯤ 24, ꯑꯄꯣꯛꯄ MD ꯌꯥꯏꯅꯨꯟ ꯍꯛ ꯀꯧꯏ꯫ ꯖꯤꯔꯤꯕꯥꯝ ꯗꯤꯁꯇ꯭ꯔꯤꯛꯀꯤ ꯀꯥꯁꯤꯝꯄꯨꯔꯗꯒꯤꯅꯤ ꯍꯥꯏꯔꯤ꯫ ꯑꯍꯥꯟꯕ ꯐꯥꯈꯤꯕ MD Abdullah ꯍꯨꯁꯦꯟꯗꯒꯤ .32ꯒꯤ ꯀꯟꯇ꯭ꯔꯤ ꯃꯦꯗ ꯄꯤꯁꯇꯣꯜ ꯑꯃ, ꯀꯥꯞꯄ ꯌꯥꯔꯤꯕ ꯃꯔꯨ ꯇꯔꯨꯛ ꯌꯥꯎꯕ ꯃꯦꯒꯥꯖꯤꯟ ꯑꯃ ꯔꯤꯀꯣꯚꯔ ꯇꯧꯈꯤꯕꯅꯤ꯫ ꯁꯦꯀꯨꯔꯤꯇꯤ ꯐꯣꯔꯁꯅ ꯃꯍꯥꯛꯄꯨ ꯖꯤꯔꯤꯕꯥꯝ ꯄꯨꯂꯤꯁꯇ ꯈꯨꯠꯁꯤꯟꯅꯔꯛꯄꯗꯒꯤ PS ꯑꯁꯤꯅ case FIR number 18/7/2026 under section 310(6) BNS ꯑꯃꯁꯨꯡ 25(1)(B) arm ꯑꯦꯛ ꯔꯦꯖꯤꯁꯇꯔ ꯇꯧꯗꯨꯅ ꯂꯧꯈꯠꯈꯤꯕꯅꯤ꯫ ꯀꯦꯁ ꯑꯁꯤꯒꯤ ꯃꯇꯨꯡ ꯏꯟꯅ ꯃꯍꯥꯛ CMIC Jiribam ꯄꯨꯂꯤꯁꯅ ꯄꯨꯂꯤꯁ ꯀꯁꯇꯗꯤ ꯔꯤꯃꯥꯟ ꯄ꯭ꯔꯦꯌꯔ ꯇꯧꯔꯗꯨꯅ ꯄꯨꯊꯣꯛꯂꯨꯔꯕꯗ ꯀꯣꯔꯠꯅ ꯊꯥ ꯑꯁꯤꯒꯤ 12 ꯐꯥꯎꯕ ꯄꯨꯂꯤꯁ ꯀꯁꯇꯗꯤꯗ ꯔꯤꯃꯥꯟ ꯇꯧꯔꯛꯈꯤꯕꯅꯤ꯫ ꯃꯍꯥꯛꯀꯤ ꯔꯤꯃꯥꯟ ꯃꯇꯝ ꯂꯣꯏꯕꯗꯒꯤ ꯄꯨꯂꯤꯁꯅ ꯃꯍꯥꯛꯄꯨ ꯀꯣꯔꯠ ꯑꯁꯤꯗ ꯃꯈꯥ ꯇꯥꯅ ꯄꯨꯂꯤꯁ ꯀꯁꯇꯗꯤꯗ ꯔꯤꯃꯥꯟ ꯄꯤꯕꯤꯅꯕ ꯄ꯭ꯔꯦꯌꯔ ꯇꯧꯔꯗꯨꯅ ꯄꯨꯊꯣꯔꯛꯂꯨꯕꯗ ꯀꯣꯔꯠꯅ ꯑꯌꯥꯕ ꯄꯤꯔꯛꯇꯨꯅ ꯃꯍꯥꯛꯄꯨ ꯊꯥ ꯑꯁꯤꯒꯤ 18 ꯐꯥꯎꯕ ꯑꯃꯨꯛ ꯄꯨꯂꯤꯁ ꯀꯁꯇꯗꯤꯗ ꯊꯝꯂꯛꯈꯤꯕꯅꯤ꯫ ꯃꯉꯣꯟꯗ ꯀꯦꯁ ꯑꯁꯤꯒ ꯃꯔꯤ ꯂꯩꯅꯅ ꯀꯁꯇꯗꯤꯌꯦꯜ ꯏꯟꯇ꯭ꯔꯣꯒꯦꯁꯟ ꯆꯠꯊꯕꯗꯒꯤ ꯃꯍꯥꯛꯅ ꯍꯥꯏꯗꯣꯔꯛꯄꯒꯤ ꯃꯇꯨꯡ ꯏꯟꯅ MD ꯑꯅꯥꯃꯨꯜ ꯍꯛ, ꯆꯍꯤ 24 ꯀꯧꯕ BNFꯀꯤ ꯑꯇꯣꯞꯄ ꯀꯦꯗꯔ ꯑꯁꯤꯁꯨ ꯐꯒꯠꯈꯤꯕꯅꯤ꯫ ꯃꯍꯥꯛꯄꯨ MD Abdullah ꯍꯨꯁꯦꯟꯒ ꯆꯞ ꯃꯥꯟꯅꯅ ꯊꯥ ꯑꯁꯤꯒꯤ 18 ꯐꯥꯎꯕ